ꯌꯥꯔꯦ, ꯁꯤ ꯄꯨꯔꯣ꯫ ꯀꯗꯥꯏꯅꯣ? ꯑꯁ, ꯑꯝꯇꯪ ꯉꯥꯏꯈꯣ, ꯁꯤ ꯑꯝꯇ ꯂꯣꯏꯁꯤꯟꯈꯤꯒꯦ꯫ ꯂꯧꯔꯨꯔꯕ ꯍꯥꯏꯕ ꯑꯗꯣ? ꯑꯁ, ꯅꯪꯁꯨ ꯑꯣꯟꯊꯣꯛꯅ ꯉꯥꯏꯉꯝꯈꯤꯗ꯭ꯔꯦꯍꯦ, ꯃꯤ ꯃꯃꯥꯡꯁꯤꯗ꯫ ꯑꯩꯅ ꯍꯣꯔꯦꯟ ꯌꯨꯝꯗ ꯍꯜꯂꯛꯄꯗ ꯄꯨꯔꯛꯑꯁꯨ ꯌꯥꯕꯗꯨꯕꯨ꯫ ꯌꯨꯝ ꯌꯧꯔꯗꯤ ꯅꯄꯥꯋꯣ, ꯅꯅꯥꯎꯅꯨꯄꯥꯋꯣ, ꯈꯨꯠ ꯃꯌꯥꯝꯗꯣ ꯀꯤꯖꯩꯌꯦ꯫ ꯑꯁ, ꯃꯥꯡꯒꯣꯟ ꯀꯥꯗ꯭ꯔꯤꯉꯩꯗꯒꯤ ꯅꯪꯅ ꯍꯥꯟꯅ ꯑꯗꯨꯝ ꯂꯥꯛꯈ꯭ꯔꯗꯧꯗꯨꯕꯨ꯫ ꯁꯤ ꯃꯤ ꯂꯩꯌꯦ꯫ ꯅꯣꯏꯒꯤ ꯅꯄꯥ ꯏꯕꯨꯡꯉꯣꯗꯨꯅꯅꯦ, ꯇꯥꯟꯅ ꯇꯥꯟꯅꯗꯅ ꯈꯣꯡꯒꯗꯕꯗꯣ, ꯑꯗꯨ ꯀꯤꯖꯕ꯫ ꯑꯩ ꯇꯜꯂꯦꯕ꯫ ꯄꯤꯔꯛꯑꯣꯕ, ꯑꯩ ꯁꯅꯥ ꯁꯥꯗꯣꯏꯅꯦ ꯍꯥꯏꯕ꯫ ꯁꯤꯔꯤꯕ ꯁꯅꯥꯗꯨꯗꯒꯤ ꯀꯔꯝꯕ ꯑꯃꯨꯛ ꯁꯥꯒꯦ ꯍꯥꯏꯅꯣ ꯅꯪꯕꯣ? ꯁꯤꯗꯤ ꯁꯤꯔꯤꯕ ꯍꯥꯏꯕꯗꯨꯅꯤ ꯏꯕꯨꯡꯉꯣ꯫ ꯃꯤꯅ ꯁꯤꯟꯅꯔꯤ ꯆꯥꯅꯔꯤꯁꯤꯡꯁꯤꯗꯤ ꯁꯨꯝ ꯁꯨꯝ ꯄꯥꯛꯄ ꯉꯥꯛꯇꯅꯤ꯫ ꯑꯩꯒꯤꯗꯤ ꯃꯆꯥ ꯁꯤꯃ ꯈꯛꯇ꯫ ꯑꯗꯣ ꯅꯪ ꯂꯧꯕꯨ ꯂꯧꯊꯣꯔꯛꯑꯕ꯭ꯔꯕ? ꯏꯁ, ꯕꯦꯡ ꯆꯠꯄꯒ ꯑꯃꯠꯇ ꯁꯪꯗ꯭ꯔꯤꯌꯦ ꯅꯨꯃꯤꯠꯂꯩ꯫ ꯑꯗꯨꯗꯤ ꯇꯣꯛꯑꯣ ꯍꯥꯏꯔꯕ ꯑꯩ? ꯁꯤ ꯑꯝꯇꯗꯤ ꯂꯣꯏꯁꯤꯟꯈꯤꯒꯦꯍꯦ! ꯏꯅ ꯃꯔꯣꯟ ꯑꯃ ꯁꯧꯕꯗ ꯌꯥꯗ꯭ꯔꯦ꯫ ꯑꯩ ꯀꯥꯟꯇꯤꯟꯗ ꯀ꯭ꯋꯥ ꯆꯥꯔꯝꯒꯦ꯫ ꯃꯤꯅꯤꯠ 5ꯒꯤ ꯃꯅꯨꯡꯗ ꯊꯣꯛꯂꯛꯀꯗꯕꯅꯤ꯫ 5 ꯃꯤꯅꯤꯠ! ꯑꯣ, ꯅꯨꯄꯥ ꯐꯥꯔꯦ, ꯅꯨꯄꯥ ꯐꯥꯔꯦ! ꯃꯁꯥꯅ ꯌꯥꯗꯕ ꯅꯨꯄꯥ ꯑꯩꯅ ꯐꯥꯔꯒ ꯆꯦꯜꯂꯦ! ꯁꯅꯥꯔꯩ, ꯅꯪꯁꯦ ꯌꯥꯝ ꯉꯥꯎꯁꯟꯅꯩꯀꯣ꯫ ꯅꯁꯥꯗꯣ ꯈꯤꯇꯁꯨ ꯈꯤꯡꯗꯣꯛꯑꯣ, ꯀꯩꯗꯧꯔꯒꯦ ꯅꯪ? ꯁꯦ, ꯁꯨꯃꯥꯏꯅ ꯁꯨꯃꯥꯏꯅ ꯅꯤꯛꯈꯥꯏꯌꯣ ꯍꯥꯏꯕ꯫ ꯁꯦ, ꯑꯝꯇ ꯅꯤꯛꯑꯣꯃꯦ ꯁꯦ꯫ ꯇꯜꯂꯦꯕ꯫ ꯏꯁ, ꯑꯩꯅ ꯃꯐꯝꯁꯤꯗ ꯅꯪ ꯄꯨꯔꯛꯏꯁꯤꯕꯨ ꯁꯨꯛꯇꯣꯛꯅꯕ ꯇꯟꯗꯅꯕ꯭ꯔꯕ ꯑꯩꯅ ꯄꯨꯔꯛꯏꯁꯦ? ꯍꯥ? ꯅꯣꯏ ꯅꯌꯥꯝꯕꯒ ꯅꯇꯩꯃꯒꯒꯤ ꯋꯥꯔꯤ ꯂꯤꯌꯣ ꯍꯥꯏꯕꯁꯨ ꯅꯠꯇꯦ꯫ ꯑꯁꯨꯛ ꯌꯥꯝꯅ ꯄꯥꯡꯗꯕ ꯅꯨꯄꯥꯁꯤꯕꯨ ꯅꯠꯇꯦ꯫ ꯅꯪꯅ ꯑꯁꯨꯛ ꯌꯥꯝ ꯇꯟꯗꯩꯁꯤꯕꯨ ꯅꯪ ꯅꯁꯥꯁꯦ ꯄꯥꯔꯠ ꯌꯥꯗꯕ ꯑꯃ ꯌꯥꯎꯕ꯭ꯔꯥ? ꯍꯥ? ꯄꯥꯔꯠ ꯌꯥꯗꯕ ꯌꯥꯎꯕ꯭ꯔꯕ ꯅꯪ? ꯀꯩꯅꯣ ꯄꯥꯔꯠ ꯌꯥꯗꯕꯗꯤ? ꯑꯩ ꯀꯔꯤꯝ ꯇꯧꯗꯦꯅ꯫ ꯑꯩ ꯍꯛꯆꯥꯡ ꯑꯁꯨꯛ ꯌꯥꯝ ꯐꯩꯁꯤꯗꯤ꯫ ꯑꯁ, ꯇꯥꯅꯤꯡꯗꯦ, ꯆꯠꯂꯣ ꯑꯝꯇ꯫ ꯅꯅꯥꯛꯇ ꯂꯦꯞꯄꯤꯕ ꯑꯩꯁꯤꯕꯨ ꯁꯛ ꯊꯤꯕ꯭ꯔꯣ? ꯍꯥ? ꯊꯤꯕ꯭ꯔꯕ ꯑꯩꯁꯦ? ꯑꯩꯁꯦ ꯌꯦꯡꯉꯣꯕ꯫ ꯅꯃꯥꯅ ꯄꯣꯛꯄꯗꯒꯤ ꯑꯩꯗꯧ ꯐꯖꯕ ꯊꯦꯡꯅꯈ꯭ꯔꯕꯣ ꯅꯪ? ꯎꯈ꯭ꯔꯕꯣ? ꯁꯛꯁꯨ ꯐꯖꯔꯤꯕ, ꯆꯨꯡ ꯐꯤꯔꯥꯜꯁꯨ ꯆꯥꯔꯤꯕ, ꯕꯨꯞ ꯕꯨꯞ ꯂꯥꯎꯕ ꯑꯩꯅ ꯅꯅꯥꯛꯇ ꯂꯦꯞꯄꯁꯤ ꯐꯥꯎꯗ ꯅꯨꯡꯁꯤ ꯍꯥꯏꯕ ꯋꯥꯍꯩ ꯑꯃꯐꯥꯎ ꯍꯥꯏꯗꯦꯃꯦ꯫ ꯅꯪ ꯅꯁꯥ ꯐꯩ ꯍꯥꯏꯁꯦ ꯀꯃꯥꯏ ꯍꯥꯏꯗꯣꯏꯅꯣꯕ? ꯄꯥꯔꯠ ꯌꯥꯗꯕꯧ, ꯄꯥꯔꯠ ꯌꯥꯗꯕꯧ꯫ ꯑꯁ, ꯁꯅꯥꯔꯩ, ꯅꯪ ꯌꯥꯝ ꯈꯠꯄ꯭ꯔꯕꯣ ꯅꯪꯀꯣ? ꯅꯪ ꯉꯁꯤ ꯑꯩꯅ ꯈꯥꯡꯆꯦꯟ ꯆꯦꯜꯂꯗꯤ ꯅꯪ ꯑꯣꯛ ꯈꯣꯡꯒꯩ ꯀꯞꯆꯅꯤ꯫ ꯏꯁ꯫ ꯅꯪ ꯑꯣꯛ ꯈꯣꯡꯉ ꯀꯞꯅꯤꯡꯉꯦ ꯍꯥ? ꯅꯪꯅ ꯑꯩ ꯆꯦꯟꯗꯣꯏꯕ? ꯍꯥ? ꯅꯪꯅ ꯑꯩ ꯆꯦꯟꯗꯣꯏꯕ? ꯄꯥꯔꯠ ꯌꯥꯗꯕꯧ, ꯄꯥꯔꯠ ꯌꯥꯗꯕꯧ꯫ ꯅꯪꯗꯤꯅꯦ, ꯑꯩꯅ ꯆꯦꯟꯒꯗꯕ, ꯈꯪꯉꯕ? ꯄꯥꯔꯠ ꯌꯥꯗꯕꯧ, ꯄꯥꯔꯠ ꯌꯥꯗꯕꯧ꯫ ꯅꯪ ꯑꯗꯨꯃꯥꯏꯅ ꯍꯥꯏꯅꯨꯀꯣ꯫ ꯍꯥꯏꯗꯣꯏꯅꯦ ꯑꯩꯗꯤ꯫ ꯅꯪ ꯉꯁꯤ ꯀꯣ, ꯅꯪ ꯉꯥꯏꯈꯣꯀꯣ ꯅꯪ꯫ ꯈꯨꯆꯥꯎ ꯑꯃꯅꯦꯃꯤ꯫ ꯑꯁ, ꯈꯨꯆꯥꯎꯁꯤꯗꯤ꯫ ꯃꯤꯒ ꯆꯥꯎꯕ ꯆꯞ ꯃꯥꯟꯅꯔꯦꯃꯤ꯫ ꯐꯖꯗ꯭ꯔꯣ? ꯀꯨꯝꯊꯔꯛꯄꯗꯅꯦ, ꯁꯥꯃꯨꯒ ꯆꯞ ꯃꯥꯟꯅꯕꯅꯦ꯫ ꯏꯃꯥ, ꯇꯥꯆꯧ꯫ ꯀꯩꯗꯧꯔꯒꯦ? ꯆꯥꯛ ꯆꯥꯊꯣꯛꯑꯁꯤ꯫ ꯆꯥꯛ? ꯑꯁ, ꯉꯥꯏꯍꯥꯛ ꯂꯩꯔ ꯆꯥꯒꯦꯌꯨ꯫ ꯍꯣꯔꯦꯟ ꯀꯣꯟꯅ ꯆꯥꯔꯒꯦ꯫ ꯅꯇꯩꯃꯁꯦ ꯃꯀꯣꯛ ꯆꯤꯛꯑꯦꯅ ꯇꯧ ꯂꯩꯔꯦꯅꯦ꯫ ꯆꯠꯈ꯭ꯔꯦ꯫ ꯌꯥꯔꯦ ꯅꯪꯁꯨ꯫ ꯑꯁ꯫ ꯑꯗꯨ ꯅꯪ ꯆꯥꯛꯇꯨꯗꯗꯤ ꯄꯨꯟꯅ ꯆꯥꯃꯤꯟꯅꯕ ꯌꯥꯕꯅꯤ꯫ ꯑꯁ, ꯍꯛꯆꯥꯡꯅꯒ ꯍꯛꯆꯥꯡ ꯅꯨꯡꯉꯥꯏꯇꯕꯅꯦ꯫ ꯃꯌꯥꯝ ꯆꯥꯕꯒꯤ ꯀꯣꯜ ꯂꯤꯛꯇꯣ ꯑꯩꯅꯒ ꯐꯦꯡꯕ ꯉꯝꯖꯔꯔꯣꯏ꯫ ꯑꯁ, ꯅꯪꯒꯤ ꯍꯛꯆꯥꯡꯁꯤꯅ ꯃꯔꯣꯜ ꯑꯃ꯫ ꯑꯗꯣ ꯍꯣꯔꯦꯟ ꯃꯌꯥꯝ ꯆꯥꯕ ꯇꯣꯛꯑꯒ ꯏꯕꯥꯅꯤꯒꯤ ꯆꯥꯛ ꯁꯔꯨꯛꯇꯣ ꯅꯪꯅ ꯈꯔ ꯄꯨꯁꯜꯂꯛꯑꯣꯕ꯫ ꯍꯣꯏ, ꯍꯣꯏ꯫ ꯁꯤꯗ ꯄꯨꯟꯅ ꯆꯥꯃꯤꯟꯅꯔꯁꯦꯕꯀꯣ꯫ ꯍꯣꯏ, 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 ꯍꯣꯏ꯫ ꯅꯪꯅ ꯍꯥꯏꯕꯗ ꯂꯣꯏꯅ ꯌꯥꯔꯗꯕ꯫